ꯃꯔꯥꯝꯅ ꯒꯣꯔꯒꯣ ꯀꯅꯥꯅꯣ ꯍꯥꯏꯕꯁꯦ ꯈꯪꯅꯕ ꯌꯥꯝꯅ ꯀꯟꯅ ꯍꯣꯠꯅꯔꯝꯃꯤ꯫ ꯑꯗꯨꯕꯨ ꯑꯃꯔꯣꯝꯗ ꯂꯥꯏꯅꯤꯡꯊꯧꯅ ꯃꯪꯇꯥꯛ ꯑꯣꯏꯅ ꯄꯤꯕꯤꯔꯝꯕ ꯃꯍꯥꯛꯀꯤ ꯐꯤꯖꯣꯜ ꯑꯁꯤ ꯍꯦꯛ ꯁꯦꯠꯈꯤꯕ ꯃꯤꯀꯨꯞ ꯑꯗꯨꯗꯒꯤ ꯒꯣꯔꯒꯣꯁꯨ ꯍꯥꯟꯅꯒꯤ ꯃꯇꯧꯒꯨꯝ ꯏꯆꯝ ꯆꯝꯕ ꯃꯤꯑꯣꯏ ꯑꯃꯗꯤ ꯑꯣꯏꯈꯤꯗ꯭ꯔꯦ꯫ ꯃꯁꯥꯒꯤ ꯆꯦꯛꯁꯤꯟ ꯊꯧꯔꯥꯡ ꯂꯧꯖꯅꯕꯒꯤ ꯒ꯭ꯌꯥꯟ ꯄꯨꯝꯕ ꯂꯩꯔꯦ꯫ ꯇꯥꯕꯤꯌꯨ ꯃꯔꯥꯝ, ꯑꯩꯗꯤ ꯃꯇꯤꯛ ꯃꯉꯥꯜ ꯅꯥꯏꯔꯕ ꯃꯔꯨꯞ ꯑꯃꯒꯤ ꯃꯇꯦꯡꯗꯒꯤ ꯃꯐꯝ ꯑꯁꯤ ꯌꯧꯔꯛꯄꯅꯤ꯫ ꯃꯪꯗꯥꯅꯤ ꯍꯥꯏꯕ ꯂꯥꯏꯔꯝꯂꯦꯟꯒꯤ ꯁꯥꯔꯣꯏ ꯑꯗꯨꯒꯤ ꯊꯋꯥꯏ ꯌꯥꯎꯗ꯭ꯔꯕ ꯍꯛꯆꯥꯡ ꯑꯗꯨ ꯊꯤꯔꯛꯄꯅꯤ꯫ ꯑꯁꯤꯕ ꯊꯋꯥꯏ ꯌꯥꯎꯗ꯭ꯔꯕ ꯍꯛꯆꯥꯡ ꯑꯗꯣ ꯀꯗꯥꯏꯗ ꯂꯩ ꯍꯥꯏꯕꯗꯨ ꯅꯍꯥꯛꯅ ꯑꯩꯕꯨ ꯂꯝꯖꯤꯡꯕ ꯉꯝꯂꯕꯗꯤ ꯀꯅꯥꯅ ꯈꯪꯕ ꯅꯍꯥꯛꯀꯤ ꯄꯥꯞ ꯄꯨꯝꯕ ꯀꯣꯛꯈꯤꯗꯨꯅ ꯁꯥꯟꯇꯤ ꯐꯪꯗꯅ ꯑꯐꯕ ꯃꯄꯣꯛ ꯑꯃꯗ ꯑꯃꯨꯛ ꯂꯥꯡꯑꯣꯟꯕꯁꯨ꯫ ꯑꯩꯒꯤ ꯏꯄꯥ ꯄꯨꯝꯕ ꯅꯣꯡꯃꯗꯤ ꯁꯣꯏꯗꯅ ꯀꯣꯛꯀꯅꯤ꯫ ꯈꯨꯌꯨꯝꯅꯥꯏꯒꯨꯝ ꯅꯥꯇꯤꯛꯇꯂꯕꯁꯨ ꯍꯤꯡꯒꯥꯏꯅꯝꯂꯤꯕ ꯍꯛꯆꯥꯡ ꯑꯗꯨꯗꯤ ꯃꯤꯑꯣꯏꯕꯅꯤ꯫ ꯉꯥꯏꯍꯥꯛ ꯈꯨꯌꯨꯝꯅꯥꯏ ꯅꯠꯇꯦ, ꯇꯥꯏꯕꯪꯅꯤ꯫ ꯃꯪꯒꯥꯅꯤꯒꯤ ꯊꯋꯥꯏ ꯌꯥꯎꯗꯕ ꯑꯁꯤꯕ ꯍꯛꯆꯥꯡ ꯀꯗꯥꯏꯗ ꯂꯩ? ꯑꯩ ꯇꯥꯏꯕꯪ ꯅꯪꯕꯨ ꯁꯣꯏꯗꯅ ꯂꯝꯖꯤꯡꯒꯅꯤ꯫ ꯑꯁꯨꯝꯅ ꯃꯃꯩꯊꯪꯗꯗꯤ ꯒꯣꯔꯒꯣ ꯃꯔꯥꯝꯅ ꯂꯝꯖꯤꯡꯗꯨꯅ ꯃꯪꯗꯥꯅꯤꯒꯤ ꯍꯛꯆꯥꯡ ꯑꯗꯨ ꯊꯤꯔꯨꯅꯕꯒꯤꯗꯃꯛ ꯆꯠꯄ ꯍꯧꯔꯛꯂꯝꯃꯤ꯫ ꯑꯁꯤ ꯂꯩꯕꯥꯛꯀꯤ ꯑꯃꯝꯕ ꯂꯝꯕꯤ ꯑꯗꯨꯗ ꯌꯥꯝꯅ ꯁꯥꯡꯅ ꯂꯥꯛꯂꯕꯒꯤ ꯇꯨꯡꯗ ꯋꯥꯔꯗꯨꯅ ꯃꯤꯀꯨꯞ ꯑꯃꯇꯪ ꯑꯣꯏꯔꯕꯁꯨ ꯄꯣꯊꯥꯅꯅꯕ ꯒꯣꯔꯒꯣ ꯂꯩꯃꯥꯏꯊꯛꯇ ꯄꯣꯗ꯭ꯔꯣꯞ ꯐꯝꯊꯈꯤꯔꯝꯃꯤ꯫ ꯃꯔꯨꯞ ꯃꯔꯥꯝ, ꯑꯩꯗꯤ ꯌꯥꯝꯅ ꯋꯥꯔꯦ, ꯃꯤꯀꯨꯞ ꯑꯃꯇꯪ ꯑꯣꯏꯔꯕꯁꯨ ꯄꯣꯊꯥꯈꯤꯁꯤ꯫ ꯆꯨꯝꯃꯤꯅꯦ, ꯅꯪꯒꯤ ꯊꯋꯥꯏ ꯃꯤꯠꯌꯦꯡꯇ ꯅꯠꯇꯦ, ꯇꯥꯏꯕꯪꯒꯤ ꯑꯏꯪꯕ ꯍꯛꯆꯥꯡ ꯄꯣꯂꯥꯡꯁꯨ ꯂꯣꯏꯅꯔꯤꯕꯅꯤ꯫ ꯊꯋꯥꯏꯒ ꯍꯛꯆꯥꯡꯒ ꯈꯥꯏꯅꯔꯤ ꯃꯈꯩꯗꯤ ꯉꯥꯏꯍꯥꯛ ꯑꯋꯥꯕ ꯀꯌꯥ ꯊꯦꯡꯅꯈꯤꯒꯅꯤ꯫ ꯑꯋꯥꯕꯒꯤ ꯋꯥꯗꯨ ꯇꯣꯛꯂꯣ, ꯋꯥꯕꯗꯤ ꯄꯣꯊꯥꯔꯒ ꯐꯒꯅꯤ꯫ ꯑꯩꯈꯣꯏ ꯑꯅꯤꯅ ꯆꯠꯂꯤꯕ ꯃꯐꯝ ꯑꯗꯨ ꯌꯧꯒꯗꯕ ꯀꯌꯥ ꯋꯥꯠꯂꯤꯕꯅꯣ? ꯀꯔꯤꯒꯨꯝꯕꯗ ꯅꯪꯅ ꯃꯐꯝ ꯑꯗꯨ ꯌꯧꯅ ꯂꯝꯖꯤꯡꯕ ꯉꯝꯂꯣꯏꯗꯕꯗ ꯑꯩꯕꯨ ꯅꯝꯊꯥꯛ ꯇꯧꯕ ꯑꯣꯏꯔꯝꯂꯕꯗꯤ ꯑꯩꯅ ꯂꯦꯝꯅ ꯈꯛ ꯊꯥꯔꯣꯏ ꯍꯥꯏꯕꯁꯦ ꯀꯥꯎꯒꯅꯨꯀꯣ꯫ ꯍꯣꯏꯗ, ꯀꯨꯏꯔꯔꯣꯏ ꯌꯧꯔꯅꯤ꯫ ꯑꯃꯨꯛꯇ ꯅꯨꯡꯉꯥꯏꯅ ꯄꯣꯊꯥꯈꯣ, ꯅꯨꯡꯉꯥꯏꯅ ꯄꯣꯊꯥꯈꯣ꯫ ꯏꯈꯪ ꯈꯪꯍꯧꯗꯅ ꯒꯣꯔꯒꯣ ꯃꯤꯠ ꯀꯨꯞꯄꯒꯤ ꯃꯅꯨꯡꯗ ꯀꯔꯤꯒꯨꯝꯕ ꯂꯥꯏꯋꯥ ꯑꯃꯅ ꯁꯨꯝꯂꯕꯒꯨꯝ ꯌꯥꯝꯅ ꯇꯨꯝꯅꯤꯡꯕ ꯐꯥꯎꯔꯛꯂꯝꯃꯤ꯫ ꯃꯋꯥ ꯉꯥꯡꯈꯤꯗ꯭ꯔꯦ, ꯃꯃꯤꯠ ꯄꯥꯡꯕ ꯉꯝꯈꯤꯗ꯭ꯔꯦ꯫ ꯒꯣꯔꯒꯣ ꯍꯥꯏꯕ ꯇꯥꯏꯕꯪ ꯃꯤꯑꯣꯏꯕ ꯑꯁꯤꯗꯤ ꯋꯥꯕꯒꯤ ꯋꯥꯅꯣꯏ ꯇꯧꯗꯦ, ꯌꯥꯝ ꯃꯥꯡꯂꯦ꯫ ꯑꯃꯝ ꯂꯩꯕꯥꯛ ꯑꯁꯤꯗꯤ ꯂꯩꯃꯥꯏꯗ ꯍꯥꯏꯗ꯭ꯔꯒ ꯃꯥꯒꯤ ꯈꯨꯠꯇ ꯊꯤꯕ ꯈꯨꯗꯣꯞ ꯑꯁꯤꯗꯤ ꯑꯆꯝꯕ ꯈꯨꯗꯣꯞ ꯅꯠꯇꯦ, ꯈꯨꯗꯣꯞ ꯑꯁꯤꯅꯅꯤ ꯃꯥꯅ ꯇꯤꯌꯣꯂꯥꯏꯒꯨꯝ ꯃꯇꯤꯛ ꯂꯩꯕ ꯑꯁꯤ꯫
고통 강대와 지위기 타와이 능 자이방 미어이바 루기 나악 탑조 마기 학상 소건 아이나 마와 모한의 야우락 다나바 송크라바니 나악 숨펌 마스득이 야암 투는 삿키바는 파가니 그는 타와이 아이나 이토끼는 작가라와놨지 마람들이나이자 다이랑마시고 서가다와 가나줄래요 다이랑마시기 굿득 치고 그저마시지 아이기니 마기 아이기 바쁜바 꼭기나와 잡으니 Yeah. 이놈 양시대송 같으나 야코를 단 찍라봐 낭시디 나빠쁨 꼭비람나게 내만 잡아나 사도 마셋 셔틀람나게 마돈 낭이다 바라거니 바라봐수 받들어봐수 안오고 복랑원 나무도 복지르러 강으로 막두는 저 애들도 안 챙에게 가져가요 다 찔러버리신다 깜바후 보보게 하고서 남이 국가여기 동가 조용 강으로는 아이가 전락돼서 살아 그냥 수 아이가 안하고만 법도 나온다다 친구랑 가다가 날때 그린 척 이제 마삭한다가 사람이 아닌 말다 이렇게 나와달라